ꯀꯔꯤꯒꯨꯝꯕ ꯔꯦꯁꯄꯣꯟꯁꯤꯞ ꯐꯪꯗ꯭ꯔꯒꯗꯤ ꯇꯥꯡ 13ꯒꯤ ꯑꯍꯤꯡ ꯅꯣꯡꯌꯥꯏꯗꯒꯤ ꯄꯨꯡ 12ꯒꯤ ꯖꯤꯔꯤꯕꯥꯝ ꯑꯄꯨꯝꯕꯒꯤ ꯖꯦꯅꯔꯦꯜ ꯁ꯭ꯇ꯭ꯔꯥꯏꯛ ꯑꯁꯤ ꯂꯥꯎꯊꯣꯛꯆꯔꯦ꯫ ꯊꯪꯅꯕ ꯅꯨꯃꯤꯠ ꯇꯥꯡ 18ꯗꯒꯤ ꯏꯟꯗꯤꯐꯤꯅꯤꯠ ꯑꯣꯏꯕ ꯏꯀꯣꯅꯣꯃꯤꯛ ꯕ꯭ꯂꯣꯀꯦꯠ ꯃꯐꯝ ꯑꯁꯤ ꯂꯥꯎꯊꯣꯛꯆꯔꯦ꯫ 24 ꯑꯋꯥꯔꯒꯤ ꯖꯦꯅꯔꯦꯜ ꯁ꯭ꯇ꯭ꯔꯥꯏꯛ ꯑꯃꯗꯤ ꯏꯀꯣꯅꯣꯃꯤꯛ ꯕ꯭ꯂꯣꯀꯦꯠꯁꯦ ꯖꯤꯔꯤꯕꯥꯝꯗ ꯂꯩꯔꯤꯕ ꯄ꯭ꯔꯖꯥ ꯈꯨꯗꯤꯡꯃꯛꯅ ꯊꯣꯛꯄꯤꯔꯛꯇꯨꯅ ꯁꯔꯨꯛ ꯌꯥꯕꯤꯌꯨ ꯍꯥꯏꯖꯅꯤꯡꯉꯤ꯫ ꯃꯁꯤ ꯊꯣꯛꯂꯛꯄ ꯑꯐ ꯐꯠꯇ ꯄꯨꯝꯅꯃꯛꯁꯦ ꯃꯁꯥ ꯃꯁꯥꯒꯤ ꯑꯃꯗꯤ ꯃꯔꯤ ꯂꯩꯅꯕ ꯒꯣꯚꯔꯟꯃꯦꯟꯠꯒꯤ ꯑꯩꯈꯣꯏꯒꯤ ꯗꯥꯏꯇ ꯖꯤꯔꯤꯕꯥꯝꯗ ꯂꯩꯔꯤꯕ ꯍꯣꯁꯄꯤꯇꯥꯜ ꯑꯁꯤ ꯐꯨꯜ ꯐ꯭ꯂꯦꯖꯦꯗ ꯗꯤꯁꯇ꯭ꯔꯤꯛ ꯍꯣꯁꯄꯤꯇꯥꯜ ꯑꯣꯏꯍꯟꯕꯤꯌꯨ ꯍꯥꯏꯕꯒꯤ ꯗꯤꯃꯥꯟ ꯑꯁꯤ ꯇꯥꯟꯗꯨꯅ ꯂꯥꯛꯄꯗꯣ ꯉꯁꯤꯁꯨ ꯑꯗꯨꯒ ꯃꯔꯤ ꯂꯩꯅꯅ ꯑꯩꯈꯣꯏꯅ OPD ꯊꯤꯡꯖꯤꯟꯕꯒꯤ ꯈꯣꯡꯖꯪ ꯑꯗꯨ ꯆꯠꯊꯖꯔꯤ꯫ ꯑꯗꯨꯕꯨ ꯁꯨꯃꯥꯏꯅ OPD ꯊꯤꯡꯗꯨꯅ ꯂꯥꯛꯄꯁꯤ ꯉꯁꯤ ꯐꯥꯎꯕꯗ ꯃꯔꯤ ꯂꯩꯅꯕ ꯍꯥꯌꯔ ꯑꯣꯊꯣꯔꯤꯇꯤꯅ ꯃꯦꯗꯤꯀꯦꯜ ꯍꯦꯜꯊ ꯁꯦꯛꯇꯔꯅ ꯀꯔꯤꯒꯨꯝꯕ ꯔꯦꯁꯄꯣꯟꯁ ꯑꯃꯠꯇ ꯄꯤꯕꯤꯔꯛꯇ꯭ꯔꯤ꯫ ꯑꯗꯨꯅ ꯃꯔꯝ ꯑꯣꯏꯔꯒ ꯑꯩꯈꯣꯏꯅ ꯉꯁꯤ ꯖꯤꯝꯄꯥꯜ ꯑꯣꯐꯤꯁꯇ ꯍꯥꯏꯔꯤꯕ CSOꯁꯤꯡ ꯑꯃꯗꯤ ꯑꯇꯩ ꯑꯣꯜ ꯃꯅꯤꯄꯨꯔ ꯕꯦꯡꯒꯣꯂꯤ ꯁ꯭ꯇꯨꯗꯦꯟꯠ ꯌꯨꯅꯤꯌꯟ, JDOꯒꯤ ꯏꯆꯤꯜ ꯏꯅꯥꯎꯁꯤꯡ, ꯔꯣꯡꯃꯩ ꯅꯥꯒꯥꯒꯤ ꯏꯆꯤꯜ ꯏꯅꯥꯎꯁꯤꯡ ꯑꯃꯗꯤ ꯃꯩꯇꯩ ꯄꯥꯡꯒꯜ ꯏꯃꯥ ꯏꯕꯦꯟꯁꯤꯡꯒ ꯂꯣꯏꯅꯅ ꯖꯤꯝꯄꯥꯜ ꯑꯣꯐꯤꯁꯁꯤꯗ ꯃꯤꯇꯤꯡ ꯇꯧꯖꯗꯨꯅ ꯑꯃꯠꯇ ꯑꯣꯏꯕ ꯋꯥꯔꯦꯞ ꯑꯃ ꯂꯧꯖꯔꯦ ꯍꯥꯏꯕ ꯇꯥꯔꯦ꯫ ꯍꯥꯏꯕꯗꯤ ꯑꯁꯤꯒꯨꯝꯕ ꯑꯩꯈꯣꯏꯅꯊꯝꯈꯤꯕ ꯋꯥꯐꯝ ꯍꯥꯏꯕꯗꯤ ꯇꯥꯡ 13 ꯐꯥꯎꯕꯒꯤ ꯃꯅꯨꯡꯗ ꯍꯥꯌꯔ ꯑꯣꯊꯣꯔꯤꯇꯤꯅ ꯃꯔꯤ ꯂꯩꯅꯕ ꯃꯦꯗꯤꯀꯦꯜ ꯗꯤꯄꯥꯔꯠꯃꯦꯟꯠꯅ ꯑꯃꯗꯤ ꯂꯩꯉꯥꯛꯂꯣꯏꯁꯤꯡꯅ ꯀꯔꯤꯒꯨꯝꯕ ꯑꯩꯈꯣꯏꯒꯤ ꯑꯄꯥꯝꯕ ꯔꯦꯁꯄꯣꯟꯁ ꯄꯤꯕꯤꯔꯛꯇ꯭ꯔꯕꯗꯤ ꯇꯥꯡ 13 ꯐꯥꯎ ꯄꯤꯕꯤꯔꯛꯇ꯭ꯔꯕꯗꯤ ꯃꯊꯪꯒꯤ ꯅꯨꯃꯤꯠ ꯇꯥꯡ 19ꯗꯒꯤ ꯑꯩꯈꯣꯏ ꯇꯣꯉꯥꯟ ꯇꯣꯉꯥꯟꯕ ꯑꯁꯤꯗꯒꯤ ꯍꯦꯟꯅ ꯑꯀꯟꯕ ꯈꯣꯡꯖꯪ ꯑꯃ ꯆꯠꯊꯔꯛꯀꯅꯤ ꯍꯥꯏꯕ ꯋꯥꯐꯝ ꯑꯗꯨ ꯊꯝꯈꯤꯕꯅꯤ꯫ ꯑꯗꯨꯅ ꯃꯔꯝ ꯑꯣꯏꯔꯒ ꯀꯔꯤꯒꯨꯝꯕ ꯔꯦꯁꯄꯣꯟꯁꯤꯞ ꯐꯪꯗ꯭ꯔꯒꯗꯤ ꯇꯥꯡ 13ꯒꯤ ꯑꯍꯤꯡ ꯅꯣꯡꯌꯥꯏꯗꯒꯤ ꯄꯨꯡ 12ꯒꯤ ꯖꯤꯔꯤꯕꯥꯝ ꯑꯄꯨꯝꯕꯒꯤ ꯖꯦꯅꯔꯦꯜ ꯁ꯭ꯇ꯭ꯔꯥꯏꯛ ꯑꯁꯤ ꯂꯥꯎꯊꯣꯛꯆꯔꯦ꯫ ꯑꯗꯨꯒ ꯀꯔꯤꯒꯨꯝꯕ ꯑꯗꯨꯁꯨ ꯑꯃꯨꯛ ꯔꯦꯁꯄꯣꯟꯁꯤꯞ ꯐꯪꯗ꯭ꯔꯒꯗꯤ ꯊꯪꯅꯕ ꯅꯨꯃꯤꯠ ꯇꯥꯡ 18ꯗꯒꯤ ꯏꯀꯣꯅꯣꯃꯤꯛ ꯕ꯭ꯂꯣꯀꯦꯠ ꯖꯤꯔꯤꯕꯥꯝꯗꯒꯤ ꯄꯣꯠꯁꯤꯡ ꯆꯩꯁꯤꯡ ꯂꯂꯣꯟꯄꯣꯠ ꯑꯃꯠꯇ ꯃꯈꯥ ꯇꯥꯅ ꯏꯝꯐꯥꯜꯂꯣꯝꯗ ꯄꯨꯊꯣꯛꯄ ꯌꯥꯗꯕ ꯏꯀꯣꯅꯣꯃꯤꯛ ꯕ꯭ꯂꯣꯀꯦꯠ ꯍꯥꯏꯅ ꯃꯐꯝ ꯑꯁꯤ ꯂꯥꯎꯊꯣꯛꯆꯔꯦ ꯍꯥꯏꯅ ꯑꯩ ꯊꯝꯖꯩ꯫ ꯍꯥꯏꯔꯤꯕ ꯏꯀꯣꯅꯣꯃꯤꯛ ꯕ꯭ꯂꯣꯀꯦꯠꯁꯦ ꯑꯩꯈꯣꯏꯅ ꯗꯤꯃꯥꯟꯁꯦ ꯐꯪꯗ꯭ꯔꯤꯐꯥꯎ ꯏꯟꯗꯤꯐꯤꯅꯤꯠ ꯑꯣꯏꯕ ꯕ꯭ꯂꯣꯀꯦꯠ ꯑꯃꯅꯤ ꯍꯥꯏꯅ ꯊꯝꯖꯩ꯫ ꯖꯦꯅꯔꯦल ꯁ꯭ꯇ꯭ꯔꯥꯏꯛ ꯑꯃꯗꯤ ꯏꯀꯣꯅꯣꯃꯤꯛ ꯕ꯭ꯂꯣꯀꯦꯠꯁꯦ ꯑꯩꯈꯣꯏ ꯃꯣꯅꯤꯇꯔꯤꯡ ꯀꯝꯃꯤꯇꯤ ꯑꯃꯗꯤ ꯑꯇꯩ CSOꯁꯤꯡꯒꯤ ꯈꯛꯇꯒꯤ ꯗꯥꯏꯇ ꯅꯠꯇꯦ꯫ ꯖꯤꯔꯤꯕꯥꯝꯗ ꯂꯩꯔꯤꯕ ꯃꯤꯆꯝ ꯄ꯭ꯔꯖꯥ ꯈꯨꯗꯤꯡꯃꯛ ꯏꯃꯥ ꯏꯕꯦꯜ ꯏꯄꯥ ꯏꯄꯜ ꯀ꯭ꯂꯕ ꯁꯪꯁꯊꯥꯟꯁꯤꯡ ꯈꯨꯗꯤꯡꯃꯛꯀꯤ ꯗꯥꯏꯇꯅꯤ꯫ ꯃꯔꯝ ꯑꯗꯨꯅ ꯍꯥꯏꯔꯤꯕ 24 ꯑꯋꯥꯔꯒꯤ ꯖꯦꯅꯔꯦꯜ ꯁ꯭ꯇ꯭ꯔꯥꯏꯛ ꯑꯃꯗꯤ ꯏꯀꯣꯅꯣꯃꯤꯛ ꯕ꯭ꯂꯣꯀꯦꯠꯁꯦ ꯖꯤꯔꯤꯕꯥꯝꯗ ꯂꯩꯔꯤꯕ ꯄ꯭ꯔꯖꯥ ꯈꯨꯗꯤꯡꯃꯛꯅ ꯊꯣꯛꯄꯤꯔꯛꯇꯨꯅ ꯁꯔꯨꯛ ꯌꯥꯕꯤꯌꯨ ꯍꯥꯏꯖꯅꯤꯡꯉꯤ꯫ ꯃꯔꯝ ꯑꯗꯨꯅ ꯍꯥꯏꯔꯤꯕ ꯖꯦꯅꯔꯦꯜ ꯁ꯭ꯇ꯭ꯔꯥꯏꯛ ꯑꯃꯗꯤ ꯏꯀꯣꯅꯣꯃꯤꯛ ꯕ꯭ꯂꯣꯀꯦꯠꯁꯦ ꯃꯁꯤ ꯊꯣꯛꯂꯛꯄ ꯑꯐ ꯐꯠꯇ ꯄꯨꯝꯅꯃꯛꯁꯦ ꯃꯁꯥ ꯃꯁꯥꯒꯤ ꯑꯃꯗꯤ ꯃꯔꯤ ꯂꯩꯅꯕ ꯒꯣꯚꯔꯟꯃꯦꯟꯠꯒꯤ ꯍꯥꯏꯇꯥꯔꯦ ꯑꯩꯈꯣꯏꯒꯤ ꯗꯥꯏꯇꯅꯤ ꯍꯥꯏꯅ ꯊꯝꯖꯩ꯫